ꯃꯤꯌꯥꯝꯒꯤꯗꯃꯛ ꯑꯍꯤꯡ ꯅꯨꯡꯊꯤꯜ ꯈꯥꯏꯗꯅ ꯑꯦꯝꯕꯨꯂꯦꯟꯁ ꯁꯔꯚꯤꯁ ꯇꯧꯔꯤꯕ ꯃꯦꯗꯤꯂꯦꯟꯗ ꯀꯅꯥꯒꯨꯝꯕ ꯂꯨꯞ ꯅꯠꯇ꯭ꯔꯒ ꯃꯤꯑꯣꯏꯁꯤꯡꯅ ꯁꯦꯜꯒꯤ ꯇꯦꯡꯕꯥꯡ ꯅꯤꯔꯛꯂꯤꯕ ꯑꯁꯤ ꯂꯦꯞꯄꯤꯔꯣ ꯍꯥꯏꯅ ꯁꯣꯏꯕꯝ ꯂꯩꯀꯥꯏ ꯑꯍꯣꯡꯒꯩ ꯂꯩꯔꯛꯇ ꯂꯩꯕ ꯃꯦꯗꯤꯂꯦꯟꯒꯤ ꯃꯦꯅꯦꯖꯤꯡ ꯗꯥꯏꯔꯦꯛꯇꯔ ꯗꯣꯛꯇꯔ 𝗫𝗏𝗪ꯅꯟꯗ ꯑꯂꯤꯌꯥꯁ ꯄꯤꯕꯥꯔꯦꯟ ꯃꯩꯇꯩꯅ ꯅꯣꯔꯊ ꯏꯁ ꯋꯤꯟꯗꯣ ꯅ꯭ꯌꯨꯁꯀ ꯍꯛꯊꯦꯡꯅꯅ ꯎꯅꯔꯨꯕ ꯑꯃꯗ ꯐꯣꯡꯗꯣꯔꯛꯂꯤ꯫ ꯄꯤꯕꯥꯔꯦꯟꯅ ꯍꯥꯏ ꯍꯧꯖꯤꯛ ꯂꯩꯔꯤꯕ ꯐꯤꯚꯝ ꯑꯁꯤꯗ ꯃꯇꯦꯡ ꯄꯥꯡꯕ ꯉꯝꯂꯣꯏꯗꯕꯒꯤ ꯐꯤꯚꯝꯗ ꯂꯩꯔꯤ꯫ ꯑꯁꯣꯛ ꯑꯄꯟ ꯇꯥꯔꯕꯁꯤꯡꯒꯤ ꯁꯦꯕꯥ ꯇꯧꯔꯤꯕꯁꯤꯡꯗ ꯂꯩꯕꯥꯛꯀꯤ ꯏꯔꯥꯡ ꯑꯁꯤꯅ ꯃꯔꯝ ꯑꯣꯏꯔꯒ ꯑꯋꯥꯕ ꯀꯌꯥ ꯃꯥꯌꯣꯛꯅꯔꯤ꯫ ꯆꯍꯤ 4 ꯍꯦꯟꯅ ꯃꯤꯌꯥꯝꯒꯤ ꯊꯧꯒꯥꯏ ꯄꯨꯗꯨꯅ ꯂꯥꯛꯂꯕ ꯃꯦꯗꯤꯂꯦꯟꯅ ꯀꯣꯚꯤꯗꯅ ꯆꯍꯤ 2 ꯍꯦꯟꯅ ꯃꯤꯌꯥꯝꯒꯤ ꯁꯦꯕꯥ ꯇꯧꯗꯨꯅ ꯂꯥꯛꯈꯤ꯫ ꯂꯣꯏꯅꯅ ꯍꯧꯈꯤꯕ ꯃꯦ 3ꯗꯒꯤ ꯍꯧꯗꯨꯅ ꯊꯣꯛꯂꯤꯕ ꯏꯔꯥꯡ ꯑꯁꯤꯗꯁꯨ ꯁꯦꯜ ꯑꯃꯠꯇ ꯂꯧꯗꯅ ꯑꯁꯣꯛ ꯑꯄꯟ ꯌꯥꯎꯔꯛꯄ ꯃꯤꯑꯣꯏꯁꯤꯡ ꯇꯦꯡꯕꯥꯡꯂꯤ꯫ ꯃꯦꯗꯤꯂꯦꯟꯒꯤ ꯁ꯭ꯇꯥꯐ 150 ꯔꯣꯝ ꯂꯩꯔꯝꯕ ꯑꯗꯨ ꯁꯦꯜ ꯊꯨꯝꯒꯤ ꯐꯤꯚꯝꯗ ꯁꯣꯛꯂꯛꯄꯗꯒꯤ ꯍꯧꯖꯤꯛ ꯃꯤꯑꯣꯏ 60 ꯈꯛ ꯇꯣꯂꯣꯞ ꯇꯪꯈꯥꯏ ꯄꯤꯗꯨꯅ ꯆꯂꯥꯏꯔꯤ꯫ ꯆꯩꯔꯛ ꯑꯁꯤꯗ ꯃꯦꯗꯤꯂꯦꯟꯗꯒꯤ ꯁꯦꯜꯒꯤ ꯇꯦꯡꯕꯥꯡ ꯅꯤꯔꯛꯂꯤꯕ ꯑꯁꯤ ꯇꯧꯕꯤꯒꯅꯨ꯫ ꯍꯧꯖꯤꯛ ꯂꯩꯔꯤꯕ ꯃꯦꯗꯤꯂꯦꯟꯒꯤ ꯐꯤꯚꯝ ꯑꯁꯤꯗ ꯀꯅꯥꯒꯨꯝꯕ ꯑꯃꯠꯇꯒꯤ ꯃꯇꯦꯡ ꯄꯥꯡꯕ ꯉꯝꯂꯣꯏꯗꯕꯒꯤ ꯐꯤꯚꯝꯗ ꯂꯩꯔꯤ꯫ ꯑꯦꯝꯕꯨꯂꯦꯟꯁ 19 ꯂꯩꯕꯒꯤ ꯃꯅꯨꯡꯗ 3 ꯈꯛ ꯆꯂꯥꯏꯔꯒ ꯂꯩꯔꯤ꯫ ꯂꯩꯉꯥꯛꯅ ꯄꯤꯕ ꯁ꯭ꯇꯥꯔꯠꯑꯞ ꯁ꯭ꯀꯤꯝꯒꯤ EMI ꯐꯥꯎꯕ ꯊꯤꯒꯠꯄ ꯉꯝꯗꯅ ꯂꯩꯔꯤ꯫ ꯃꯁꯤꯗ ꯃꯤꯌꯥꯝꯅ ꯇꯦꯡꯕꯥꯡ ꯄꯤꯕꯤꯗꯨꯅ ꯃꯦꯗꯤꯂꯦꯟ ꯑꯁꯤ ꯍꯤꯡꯍꯟꯅꯕ ꯍꯣꯠꯅꯃꯤꯟꯅꯁꯤ ꯍꯥꯏꯈꯤ꯫ ꯃꯦꯗꯤꯂꯦꯟꯁꯤ ꯑꯩꯈꯣꯏ ꯁꯧꯔꯛꯄ ꯆꯍꯤ 4 ꯑꯩꯈꯣꯏ ꯋꯥꯛ ꯇꯧꯖꯕ ꯍꯧꯖꯔꯦ꯫ ꯍꯧꯖꯤꯛ ꯇꯧꯖꯔꯤꯁꯦ ꯑꯦꯝꯕꯨꯂꯦꯟꯁ ꯁꯔꯚꯤꯁ, ꯍꯣꯝ ꯅꯔꯁꯤꯡ ꯀꯦꯌꯔ, ꯑꯗꯨꯒ ꯑꯥꯏ ꯀꯦꯌꯔꯒꯤ ꯗꯤꯕꯤꯖꯟ ꯃꯆꯥ ꯑꯃꯒ ꯑꯗꯨꯃꯥꯏꯅ ꯑꯩꯈꯣꯏ ꯋꯥꯛ ꯇꯧꯖꯔꯤ꯫ ꯀꯣꯚꯤꯗꯀꯤ ꯃꯅꯨꯡꯗ ꯃꯦꯗꯤꯂꯦꯟꯒꯤ ꯁꯔꯚꯤꯁꯁꯤ ꯃꯌꯥꯝꯅ ꯍꯦꯟꯅ ꯈꯪꯕꯤꯈꯤ꯫ ꯑꯩꯈꯣꯏ ꯀꯣꯚꯤꯗꯀꯤ ꯌꯥꯝꯅ ꯀꯤꯔꯕ ꯃꯇꯝꯗꯨꯗ ꯑꯦꯝꯕꯨꯂꯦꯟꯁ ꯁꯔꯚꯤꯁꯁꯤꯅ ꯄꯦꯁꯦꯟ ꯄꯨꯊꯣꯛ ꯄꯨꯁꯤꯟ ꯇꯧꯕ, ꯂꯣꯏꯅꯅ ꯌꯨꯝꯗ ꯆꯪꯉꯒ ꯑꯅꯥꯕꯒꯤ ꯃꯇꯦꯡ ꯄꯥꯡꯖꯈꯤꯕꯅꯤ꯫ ꯑꯗ ꯍꯧꯖꯤꯛꯁꯤ ꯂꯩꯕꯥꯛꯀꯤ ꯑꯩꯈꯣꯏꯒꯤ ꯃꯦꯒꯤ ꯗꯦꯠ 3ꯗꯒꯤ ꯊꯣꯛꯂꯤꯕ ꯏꯔꯥꯡꯁꯤꯗ ꯃꯦꯗꯤꯂꯦꯟꯅ ꯑꯦꯝꯕꯨꯂꯦꯟꯁ ꯁꯔꯚꯤꯁꯇ ꯂꯩꯖꯔꯨꯕꯅꯤꯅ ꯏꯃꯔꯖꯦꯟꯁꯤ ꯍꯦꯛ ꯂꯥꯛꯄ ꯈꯨꯗꯤꯡꯒꯤ ꯑꯩꯈꯣꯏ ꯃꯇꯦꯡ ꯄꯥꯡꯖꯔꯤ꯫ ꯑꯗꯨꯒ ꯊꯣꯛꯏꯕ ꯑꯁꯣꯛ ꯑꯄꯟ ꯃꯌꯥꯝ ꯑꯃ ꯊꯦꯡꯅꯔꯤ ꯃꯌꯥꯝꯁꯤꯗ ꯍꯦꯛ ꯑꯩꯈꯣꯏꯅ ꯉꯝꯕ ꯈꯨꯗꯤꯡꯃꯛ ꯑꯩꯈꯣꯏ ꯃꯇꯦꯡ ꯄꯥꯡꯉ ꯂꯥꯛꯆꯔꯤ꯫ ꯃꯇꯨꯡꯗꯁꯨ ꯑꯩꯈꯣꯏ ꯄꯥꯡꯖꯈꯤꯅꯦꯅ ꯈꯟꯖꯩ꯫ ꯑꯗꯨꯅ ꯃꯦꯗꯤꯂꯦꯟꯁꯦ ꯍꯧꯖꯤꯛꯁꯤ ꯑꯩꯈꯣꯏ ꯁꯨꯃꯥꯏꯅ ꯃꯌꯥꯝꯒꯤꯗꯃꯛꯇ ꯁꯔꯚꯤꯁ ꯄꯤꯖꯔꯤ꯫ ꯁ꯭ꯇꯥꯐꯁꯤꯡꯁꯤ ꯏꯔꯥꯡꯁꯤ ꯂꯩꯕꯅ ꯃꯔꯝ ꯑꯣꯏꯔꯀꯥꯟꯗ ꯑꯩꯈꯣꯏ ꯐꯨꯜ ꯁꯦꯂꯔꯤ ꯄꯤꯕ ꯉꯝꯃꯛꯇꯕ, ꯑꯩꯈꯣꯏ ꯊꯥ 6 ꯁꯨꯖꯜꯂꯛꯑꯕꯅꯤꯅ ꯑꯦꯝꯕꯨꯂꯦꯟꯁ ꯁꯔꯚꯤꯁꯁꯤ ꯐ꯭ꯔꯤ ꯑꯦꯝꯕꯨꯂꯦꯟꯁ ꯉꯥꯛꯇꯅꯤ꯫ ꯑꯁꯣꯛ ꯑꯄꯟꯒꯤ ꯑꯊꯨ ꯑꯀꯥꯏꯒꯤ ꯊꯕꯛꯅꯤꯅ ꯑꯩꯈꯣꯏ ꯀꯅꯥꯗ ꯄꯩꯁꯥ ꯍꯥꯏꯔꯨꯅꯣꯁꯨ ꯈꯪꯗꯕ, ꯑꯗꯨꯅ ꯑꯊꯨ ꯑꯀꯥꯏꯒꯤ ꯂꯩꯕꯅꯤꯅ ꯑꯩꯈꯣꯏꯅ ꯆꯠꯆꯔꯤꯕ ꯃꯌꯥꯝꯁꯤ ꯐ꯭ꯔꯤꯗ ꯑꯣꯏꯕꯅꯤ꯫ ꯇꯧꯕꯇꯕꯨ ꯒꯥꯔꯤꯗꯤ ꯊꯥꯎ ꯍꯥꯟꯗ ꯌꯥꯗꯦ, ꯒꯥꯔꯤ ꯁꯦꯝꯃꯛꯇꯕ ꯌꯥꯗꯦ, EMIꯒꯤ ꯄꯩꯁꯥ ꯍꯨꯜꯂꯛꯇꯕ ꯌꯥꯗꯕ, ꯁꯤ ꯃꯌꯥꯝꯁꯤ ꯂꯩꯕꯅꯤꯅ ꯑꯩꯈꯣꯏꯗꯁꯨ ꯑꯆꯧꯕ ꯑꯋꯥꯕ ꯊꯦꯡꯅꯩ꯫ ꯑꯗꯨꯅ ꯑꯩꯈꯣꯏꯒꯤ ꯁ꯭ꯇꯥꯐꯁꯤꯡꯁꯤ ꯃꯦꯅꯦꯖꯃꯦꯟꯇꯗ ꯂꯩꯕ ꯁ꯭ꯇꯥꯐꯁꯤꯡ ꯃꯔꯨꯑꯣꯏꯅ ꯑꯩꯈꯣꯏ ꯁꯦꯂꯔꯤꯁꯤ ꯇꯪꯈꯥꯏꯗ ꯈꯛꯇꯪ ꯂꯧꯅꯔꯒ ꯑꯩꯈꯣꯏ ꯍꯧꯖꯤꯛ ꯋꯥꯛ ꯇꯧꯖꯔꯤ꯫